ꯕꯥꯒꯥꯟ ꯀꯃꯤꯇꯤ, ꯕꯥꯒꯥꯟ ꯂꯩꯔꯤꯀꯣ꯫ ꯑꯗ ꯑꯩꯈꯣꯏꯁꯤ ꯋꯥꯔꯜ ꯃꯩꯇꯩ ꯀꯥꯎꯟꯁꯤꯜ ꯍꯥꯏꯅ ꯄ꯭ꯔꯤꯊꯤꯕꯤꯗ ꯂꯩꯔꯤꯕ ꯃꯤꯇꯩ ꯈꯨꯗꯤꯡꯃꯛꯁꯦ ꯃꯁꯤꯒꯤ ꯂꯣꯏꯅ ꯄꯨꯟꯁꯤꯜꯂꯀꯥꯟꯗ, ꯀꯅꯦꯛꯁꯟ ꯇꯧꯔꯀꯥꯟꯗ ꯁꯦꯝꯖꯕ ꯁꯪꯁꯊꯥꯅꯤ꯫ ꯍꯧꯖꯤꯛ ꯑꯩꯈꯣꯏꯅ ꯉꯁꯤ ꯁꯤꯗ ꯃꯌꯥꯝ ꯂꯦꯞꯄꯤꯁꯦ, ꯏꯇꯥꯂꯤꯗꯁꯨ, ꯂꯟꯗꯟꯗꯁꯨ, ꯑꯃꯦꯔꯤꯀꯥꯗꯁꯨ ꯂꯩꯕ ꯃꯤꯇꯩꯁꯤꯡꯁꯤꯅ ꯃꯣꯏ ꯃꯣꯏ ꯃꯣꯕꯥꯏꯜ ꯂꯣꯏ ꯌꯦꯡꯉ ꯂꯩꯔꯝꯗꯣꯏꯅꯤꯀꯣ꯫ ꯃꯣꯏꯁꯤ ꯊꯕꯛ, ꯄ꯭ꯔꯤꯊꯤꯕꯤꯗ ꯂꯩꯕ ꯑꯩꯈꯣꯏꯅ ꯁꯦꯗꯨꯜ ꯇ꯭ꯔꯥꯏꯕ ꯇꯥꯟꯕꯁꯤꯗ ꯄ꯭ꯔꯤꯊꯤꯕꯤꯗ ꯂꯩꯕ, ꯄ꯭ꯔꯤꯊꯤꯕꯤꯒꯤ ꯂꯩꯕꯥꯛ 88ꯗ ꯂꯩꯕ ꯃꯤꯇꯩꯅ ꯑꯩꯈꯣꯏꯗ ꯌꯥꯎꯁꯤꯜꯂꯛꯑꯦ꯫ ꯍꯟꯗꯛꯀꯤ ꯃꯅꯤꯄꯨꯔꯒꯤ ꯋꯥꯊꯣꯛꯁꯤꯗ ꯄꯩꯁꯥ ꯄꯥꯡꯁꯤꯜꯂꯛꯏ, ꯃꯣꯏ ꯑꯉꯝꯕ ꯁꯖꯦꯁꯟ, ꯕꯨꯙꯤ ꯂꯧꯁꯤꯡ ꯃꯌꯥꯝ ꯑꯃ ꯄꯤꯔꯛꯇꯅ ꯃꯇꯦꯡ ꯄꯥꯡꯅ ꯇꯧꯔꯤꯑꯕ꯫ ꯑꯗꯨꯅ ꯍꯧꯖꯤꯛ ꯑꯩꯈꯣꯏꯁꯤ ꯁꯦꯗꯨꯜ ꯇ꯭ꯔꯥꯏꯕ, ꯁꯦꯗꯨꯜ ꯇ꯭ꯔꯥꯏꯕꯁꯦ ꯑꯩꯈꯣꯏ ꯀꯅꯥꯒꯨꯝꯕꯅ ꯁꯨꯃꯥꯏꯅ ꯈꯜꯂꯤ, ꯏꯆꯝ ꯆꯝꯅ ꯀꯩꯅꯣꯁꯦ ꯈꯤꯇꯪ ꯈꯛꯇꯪ ꯁꯨꯞꯅꯈꯛꯀꯤ ꯀꯅꯥꯒꯨꯝꯕ ꯑꯃꯅ, ꯃꯤ ꯑꯌꯥꯝꯕꯅ ꯈꯜꯂꯤꯁꯦ ꯊꯕꯛ ꯊꯤꯕ ꯃꯇꯝꯗ ꯑꯉꯥꯡꯁꯤꯡꯒꯤ ꯊꯕꯛꯀꯤ ꯀꯣꯇꯥ ꯂꯩꯕ ꯑꯗꯨ ꯈꯛꯇ ꯈꯟꯗ꯭ꯔꯥ? ꯑꯗꯨꯗꯤ ꯀꯩꯁꯨ ꯅꯠꯇꯦ꯫ ꯁꯦꯗꯨꯜ ꯇ꯭ꯔꯥꯏꯕꯇ ꯂꯩꯕ ꯌꯥꯝ ꯃꯆꯪ ꯑꯣꯏꯁꯦ꯫ ꯑꯩꯈꯣꯏꯁꯦ ꯍꯧꯖꯤꯛ ꯐꯤꯕꯝꯁꯤ ꯌꯥꯝ ꯆꯥꯎꯁꯤꯜꯂꯛꯇ꯭ꯔꯕꯅꯦ꯫ ꯑꯩꯈꯣꯏꯒꯤ ꯀꯦꯟꯗ꯭ꯔꯁꯦ ꯁꯨꯝ ꯁꯨꯝ ꯑꯇꯣꯞꯄ ꯖꯥꯇꯤꯅ ꯃꯨꯜꯂꯦꯕ꯫ ꯖꯤꯔꯤꯁꯦ ꯍꯥꯟꯅ ꯖꯤꯔꯤ, ꯗꯦꯕꯦꯟ, ꯖꯤꯔꯤ, ꯕꯤꯖꯣꯏ ꯍꯥꯏꯅ ꯇꯧꯔꯒ ꯃꯤꯇꯩꯅ ꯂꯣꯏꯅ ꯃꯊꯪ ꯃꯊꯪ ꯀꯥꯔꯝꯃꯤꯗꯅ, ꯃꯁꯛ ꯎꯗ꯭ꯔꯒꯁꯨ ꯃꯌꯥꯝ ꯇꯥꯕꯤꯔꯝꯒꯅꯤ꯫ ꯍꯧꯖꯤꯛꯅ ꯀꯅꯥꯅ ꯀꯥꯔꯦ? ꯕꯪꯒꯥꯂꯤ꯫ ꯃꯁꯤ ꯀꯩꯅꯣꯕꯨ, ꯃꯄꯥꯟ ꯂꯝꯗꯒꯤ ꯆꯪꯉꯛꯈꯤꯕ ꯃꯤꯁꯤꯡꯗꯣ, ꯑꯗꯨꯅ ꯄꯥꯡꯒꯩ ꯃꯣꯏ ꯃꯁꯤꯡꯁꯦ ꯍꯦꯟꯒꯠꯂꯛꯄ꯫ ꯑꯗꯨꯅ ꯃꯣꯏꯅ ꯃꯩꯇꯩꯁꯦ ꯎꯁꯤꯠꯂꯛꯇꯕ꯫ ꯑꯗꯨ ꯀꯌꯥꯝ ꯌꯥꯝ ꯎꯁꯤꯠꯇ꯭ꯔꯦ? ꯍꯟꯗꯛ ꯇꯥꯕꯤꯔꯝꯒꯅꯤ, ꯖꯤꯔꯤꯗ ꯏꯃꯥ ꯏꯕꯦꯟꯁꯤꯡꯅ ꯁꯔꯣꯏ ꯈꯥꯡꯕ ꯆꯠꯄꯗ ꯃꯤꯅ ꯀꯧꯈꯥꯏꯗꯅ, ꯌꯣꯝꯄꯥꯛꯅ ꯈꯣꯒꯥꯏꯗꯅ ꯌꯥꯟꯊꯠꯇꯅ ꯇꯧꯏ ꯍꯥꯏꯕꯒꯤ ꯄꯥꯎ ꯇꯥꯕꯤꯈꯤꯕ꯭ꯔꯥ? ꯍꯟꯗꯛꯇ ꯈꯪꯗꯦꯀꯣ꯫ ꯑꯗꯨ ꯀꯩꯅꯣ, ꯑꯩꯈꯣꯏꯒꯤ ꯁꯔꯣꯏ ꯈꯥꯡꯕꯗꯕꯨ ꯃꯤꯅ ꯑꯗꯨꯃꯥꯏꯅ ꯇꯧꯔꯒꯗꯤ ꯑꯩꯈꯣꯏꯁꯦ ꯃꯐꯝꯗꯨꯗ ꯂꯩꯔꯤꯕ ꯑꯇꯣꯞꯄ ꯃꯤꯇꯣꯞꯁꯤꯡꯁꯤꯅ ꯑꯩꯈꯣꯏꯁꯦ ꯀꯔꯤꯝꯇ ꯎꯁꯤꯠꯇ꯭ꯔꯦ꯫ ꯑꯩꯈꯣꯏꯒꯤ ꯍꯥꯏꯕꯅꯦꯕ꯫ ꯁꯤꯗꯕꯨ ꯍꯧꯖꯤꯛ ꯀꯅꯥꯅꯣꯝ ꯂꯥꯛꯑꯒ ꯇꯧꯔꯒ ꯁꯔꯣꯏ ꯈꯥꯡꯕꯗ ꯉꯝꯒꯗ꯭ꯔꯥ? ꯉꯝꯃꯣꯏꯕ꯫ ꯀꯔꯤꯒꯤꯅꯣꯕꯨ ꯑꯩꯈꯣꯏ ꯃꯤꯇꯩꯅ ꯑꯩꯈꯣꯏꯒꯤ ꯏꯔꯝꯗꯝꯁꯤꯗ ꯃꯉꯥꯡ ꯈꯔ ꯃꯅꯤꯄꯨꯔꯗ ꯂꯩꯇꯕ ꯂꯩ ꯍꯥꯏꯕꯤꯅꯦꯕ꯫ ꯑꯗꯣ ꯁꯤꯃꯥꯏꯅ ꯇꯧꯅ 2026 ꯑꯁꯤꯗꯒꯤꯅ 24, 25, 26 ꯆꯍꯤ ꯑꯍꯨꯝ ꯂꯩꯔꯀꯥꯟꯗ ꯀꯦꯟꯗ꯭ꯔ ꯑꯩꯈꯣꯏꯒꯤ ꯁꯦꯝꯗꯣꯛ ꯁꯦꯝꯖꯤꯟ ꯇꯧꯔꯒ ꯃꯁꯤ ꯇꯧꯗꯣꯔꯦꯕ꯫ ꯃꯁꯤ ꯇꯧꯔꯛꯄ ꯃꯇꯝꯗ ꯑꯩꯈꯣꯏ ꯃꯤꯇꯩꯁꯦ, ꯃꯤꯇꯩ ꯅꯥꯔ ꯍꯣꯠꯅꯕ ꯌꯥꯕ ꯖꯒꯥꯁꯦ ꯃꯁꯤꯅꯤꯀꯣ꯫ ꯃꯁꯦ ꯑꯗꯨꯅ ꯃꯇꯝꯗꯨꯗ ꯑꯩꯈꯣꯏꯒꯤ NRCꯁꯦ ꯈꯔ ꯐꯅ ꯀꯥꯕ ꯉꯝꯃꯔꯣꯏ꯫ ꯍꯧꯖꯤꯛꯇꯤ ꯑꯩꯈꯣꯏꯅ ꯆꯤꯐ ꯃꯤꯅꯤꯁꯇꯔ ꯑꯣꯏꯔꯤꯗꯅ꯫ ꯑꯗꯣ ꯃꯇꯝꯗꯨꯗ 30 ꯐꯥꯅ ꯀꯥꯔꯛꯇ꯭ꯔꯒꯗꯤ 30, 31ꯔ, 32ꯔ ꯆꯤꯐ ꯃꯤꯅꯤꯁꯇꯔ ꯑꯣꯏꯕꯅꯦ꯫ ꯑꯗꯨ ꯑꯩꯈꯣꯏꯁꯦ ꯆꯤꯐ ꯃꯤꯅꯤꯁꯇꯔ ꯑꯣꯏꯕ ꯇꯥꯟꯖꯥ ꯑꯃ ꯑꯩꯈꯣꯏꯁꯦ ꯂꯥꯛꯑꯅꯦꯕ꯫ ꯁꯦ, ꯑꯗꯣ ꯁꯦꯗꯨꯜ ꯇ꯭ꯔꯥꯏꯕꯁꯤꯗ ꯆꯪꯉꯕꯗꯤ ꯀꯩꯗꯧꯒꯗꯧꯔꯤꯅꯣ? ꯑꯩꯈꯣꯏ ꯀꯩꯅꯣꯗ ꯇꯧꯔꯤꯁꯦ, ꯖꯤꯔꯤꯗ ꯚꯣꯠ ꯂꯦꯞꯄ ꯌꯥꯗꯦ ꯍꯥꯏꯁꯦ꯫ ꯃꯤꯇꯩꯅ ꯁꯦꯗꯨꯜ ꯇ꯭ꯔꯥꯏꯕꯇ ꯆꯪꯉꯦ ꯍꯥꯏꯕ ꯃꯇꯝꯗ ꯇꯝꯄꯥꯛꯀꯤ ꯂꯧꯁꯦ, ꯇꯝꯄꯥꯛꯀꯤ ꯂꯧꯁꯦ꯫ ꯌꯥꯔꯣꯏ꯫ ꯂꯣꯏꯅ ꯌꯥꯏ꯫ ꯑꯩꯈꯣꯏ ꯁꯤꯗꯩꯗ ꯀꯦꯟꯗ꯭ꯔꯁꯤꯗ ꯕꯪꯒꯥꯂꯤ ꯑꯃ ꯂꯥꯛꯑ ꯂꯦꯞꯄ ꯌꯥꯏ, ꯅꯦꯄꯥꯂꯤ ꯑꯃ ꯂꯥꯛꯑ ꯂꯦꯞꯄꯁꯨ ꯀꯩꯁꯨ ꯀꯥꯏꯗꯦꯕ꯫ ꯀꯣ? ꯄꯟꯖꯥꯕꯤ ꯑꯃ ꯂꯥꯛꯑ ꯂꯦꯞꯄꯁꯨ ꯌꯥꯏꯑꯕ ꯁꯤꯗ꯫ ꯚꯥꯔꯠꯇ ꯂꯩꯕ ꯄ꯭ꯔꯖꯥ ꯑꯃ ꯍꯦꯛꯇ ꯂꯥꯛꯑ ꯚꯣꯠ ꯂꯦꯞꯄ ꯌꯥꯏꯑꯕ꯫ ꯑꯗꯨꯒ ꯍꯧꯖꯤꯛ ꯍꯥꯏꯔꯤꯕ ꯐꯤꯕꯝꯗꯣ ꯑꯗꯨ ꯂꯥꯛꯑꯒ ꯑꯩꯈꯣꯏꯁꯦ ꯁꯦꯗꯨꯜ ꯇ꯭ꯔꯥꯏꯕꯇ ꯆꯪꯕ ꯇꯥꯔꯒꯗꯤ ꯃꯣꯏꯁꯦ ꯑꯩꯈꯣꯏꯁꯦ ꯃꯤꯇꯩ ꯅꯠꯇꯅ ꯇꯝꯄꯥꯛꯀꯤ ꯂꯝꯗ ꯑꯇꯣꯞꯄ ꯚꯣꯠ ꯂꯦꯞꯄ ꯌꯥꯔꯣꯏ꯫ ꯀꯣ? ꯁꯦ꯫ ꯑꯗꯨ ꯑꯣꯏꯔꯒꯗꯤ ꯑꯩꯈꯣꯏ ꯖꯤꯔꯤꯁꯤ ꯑꯩꯈꯣꯏꯅ ꯑꯃꯨꯛ ꯍꯟꯅ ꯐꯪꯉꯤ꯫ ꯑꯩꯈꯣꯏ ꯃꯤꯇꯩꯅ MLA ꯑꯃꯨꯛ ꯑꯣꯏꯅꯦꯕ꯫ ꯑꯗꯨ ꯅꯠꯇ꯭ꯔꯒꯗꯤ ꯍꯧꯖꯤꯛ ꯑꯣꯏꯔꯤꯕ ꯊꯥꯛꯁꯤꯗ ꯖꯤꯔꯤꯁꯦ ꯑꯃꯨꯛ ꯍꯟꯅ ꯃꯤꯇꯩꯅ MLA ꯑꯣꯏꯕꯁꯦ ꯑꯃꯝꯕ ꯃꯤꯡꯁꯦꯜ, ꯑꯋꯥꯕ ꯃꯤꯡꯁꯦꯜꯅꯤ꯫ ꯑꯩ ꯆꯠꯂꯨꯔꯦ, ꯍꯟꯗꯛ ꯌꯦꯡꯉꯨꯔꯦ, ꯅꯩꯅꯔꯨꯔꯦ꯫ ꯁꯔꯣꯏ ꯈꯥꯡꯕ ꯐꯥꯎꯗ ꯀꯧꯈꯥꯏ ꯍꯥꯏꯅ ꯇꯧꯈꯠꯂꯛꯑꯕ ꯃꯇꯝꯗꯨꯗ ꯀꯗꯥꯏꯗꯒꯤ ꯑꯩꯈꯣꯏꯅ MLA ꯑꯣꯏꯕ ꯉꯝꯗꯣꯏꯅꯣ? ꯑꯗꯨꯅ ꯃꯁꯤꯃ ꯑꯩꯈꯣꯏ ꯍꯟꯖꯤꯟꯒꯅꯤꯀꯣ꯫ ꯃꯁꯤ ꯑꯗꯨꯅꯤ꯫ ꯑꯗꯨꯒ ꯑꯃꯨꯛ ꯑꯩꯈꯣꯏꯅ ꯁꯤꯗ ꯏꯔꯤꯕ NRC, border fencing, ILPꯅ ꯃꯤꯇꯩ ꯀꯟꯕ ꯉꯝꯃꯣꯏ ꯍꯥꯏꯁꯦ ꯆꯨꯝꯃꯦꯕ꯫ ꯕꯥꯎꯟꯗꯔꯤ ꯐꯦꯟꯁꯤꯡ ꯑꯀꯣꯏꯕꯗ ꯕꯔꯃꯥꯒ ꯑꯩꯈꯣꯏꯒ ꯉꯥꯡꯅꯕ ꯀꯤꯂꯣꯃꯤꯇꯔ 400 ꯁꯥꯡꯉꯤ꯫ ꯃꯁꯤ ꯐꯦꯟꯁꯤꯡ ꯇꯧꯕ ꯃꯇꯝꯗ ꯃꯅꯤꯄꯨꯔꯒꯤ ꯉꯝꯈꯩꯗꯨꯗꯤ ꯐꯖꯅ ꯂꯦꯡꯗꯅ ꯑꯗꯨꯝ ꯊꯝꯒꯅꯦꯕ꯫ ꯑꯗꯨꯒ ꯉꯝꯈꯩꯗꯨꯒꯤ ꯃꯅꯨꯡꯗ ꯂꯩꯔꯤꯕ ꯃꯩꯇꯩꯒꯤ ꯐꯤꯕꯝꯁꯤ ꯀꯩꯗꯧꯒꯗꯒꯦꯁꯦ ꯑꯩꯈꯣꯏ ꯈꯪꯗꯦꯕ, ꯀꯟꯕ ꯉꯝꯃꯣꯏꯕ꯫ ꯃꯔꯝꯗꯤ ꯃꯄꯥꯟ ꯂꯝꯗꯒꯤ ꯂꯦꯞꯇꯅ ꯆꯪꯁꯤꯜꯂꯛꯄ ꯃꯌꯥꯝꯅ ꯁ꯭ꯋꯥꯏ ꯁ꯭ꯋꯥꯏꯗ ꯈꯨꯟꯗꯥꯔꯀꯥꯟꯗ ꯁꯤꯗ ꯈꯣꯡꯆꯣꯝ ꯑꯂꯥꯡꯕ ꯌꯨꯝꯅꯥꯝ ꯂꯩꯁꯦ ꯁꯨꯃꯥꯏꯅ ꯇꯧꯗꯅ ꯁ꯭ꯋꯥꯏꯗ ꯕꯪꯒꯥꯂꯤ, ꯅꯦꯄꯥꯂꯤ ꯃꯈꯜ ꯃꯊꯦꯜ ꯂꯩꯔꯛꯀꯅꯦꯕ꯫ ꯃꯣꯏꯗꯣ ꯂꯩꯔꯀꯥꯟꯗ ꯀꯩꯗꯧꯏ? ꯃꯣꯏꯅ ꯋꯥꯡꯖꯤꯡ ꯂꯝꯈꯥꯏꯒꯤ, ꯋꯥꯡꯖꯤꯡ ꯈꯨꯅꯧꯒꯤ ꯎꯃꯪ ꯂꯥꯏꯒꯤ ꯂꯥꯏ ꯍꯔꯥꯎꯕ ꯃꯇꯝꯗ ꯁꯦꯡꯒꯥꯏ ꯊꯥꯡꯉꯛꯑꯣꯏ, ꯑꯩꯈꯣꯏꯗꯤ ꯌꯥꯎꯗꯦ ꯍꯥꯏꯔꯛꯀꯅꯤ꯫ ꯁꯤ ꯆꯨꯝꯃꯤꯀꯣ? ꯁꯔꯣꯏ ꯈꯥꯡꯉꯝꯗꯥꯏꯗ ꯄꯣꯠ ꯆꯩ ꯊꯤꯜꯂꯛꯑꯣꯏ꯫ ꯑꯗꯨꯒꯤ ꯃꯍꯨꯠꯇ ꯃꯣꯏꯒꯤ ꯑꯣꯏꯕ ꯇꯣꯉꯥꯟꯕ ꯑꯃ ꯁ꯭ꯋꯥꯏꯗ ꯂꯤꯡꯈꯠꯂꯛꯀꯅꯦꯕ꯫ ꯁꯤꯅꯤꯀꯣ ꯑꯩꯈꯣꯏꯗ꯫ ꯑꯗꯨꯅ ꯑꯩꯈꯣꯏ ꯍꯧꯖꯤꯛ ꯁꯤꯒꯤ ꯁꯦꯗꯨꯜ ꯇ꯭ꯔꯥꯏꯕꯁꯦ ꯃꯁꯤꯗ ꯑꯊꯨꯕ ꯃꯇꯝꯗ ꯆꯪꯍꯧꯗꯕ ꯇꯥꯔꯒꯗꯤ ꯍꯥꯏꯔꯤꯕ ꯐꯤꯕꯝꯁꯦ ꯂꯥꯛꯑꯅꯦꯕ꯫ ꯑꯗꯨꯅ ꯑꯩꯈꯣꯏ ꯊꯕꯛꯁꯦ ꯈꯤꯇꯪ ꯈꯤꯇꯪ ꯉꯥꯏꯔꯦ꯫ ꯍꯥꯏꯗꯤ ꯑꯇꯣꯞꯄ ꯀꯨꯀꯤ ꯅꯥꯒꯥꯅ ꯊꯕꯛ ꯆꯥꯎꯅ ꯆꯥꯎꯅ ꯇꯧꯕ ꯃꯌꯥꯝ ꯑꯃ ꯇꯧꯔꯤ ꯍꯥꯏ꯫ ꯃꯣꯏꯕꯨ ꯑꯩꯈꯣꯏꯗꯒꯤ ꯂꯥꯏꯔꯤꯛ ꯐꯕ ꯍꯦꯟꯕ꯭ꯔꯅꯦ? ꯆꯍꯤꯒꯤ ꯃꯦꯇ꯭ꯔꯤꯛ ꯍꯥꯏꯗꯣꯛꯄ ꯃꯇꯝꯗ ꯑꯃꯗꯨꯅ 25 ꯐꯥꯎꯁꯤꯕꯨ ꯀꯨꯀꯤꯅ ꯂꯧꯕ꯭ꯔꯣ, ꯃꯩꯇꯩꯅ ꯂꯧꯕ꯭ꯔꯣ? ꯃꯩꯇꯩꯅ ꯂꯣꯏ ꯂꯧꯔꯝꯒꯅꯤꯗ꯫ ꯑꯗꯨꯒ ꯊꯕꯛꯇꯅ ꯑꯥꯗ IAS officer, ꯄꯨꯂꯤꯁꯇꯅ ꯃꯣꯏꯅ ꯃꯀꯣꯛ ꯊꯣꯡꯉꯒ ꯂꯣꯏꯅ ꯂꯩ꯫ ꯃꯁꯤ ꯌꯥꯅꯤꯡꯕ꯭ꯔꯅꯦ? ꯃꯁꯤ ꯌꯥꯅꯤꯡꯗꯕ ꯄꯣꯠ ꯑꯃꯅꯦꯕ꯫ ꯃꯔꯝ ꯑꯁꯤꯅ ꯑꯩꯈꯣꯏ ꯁꯦꯗꯨꯜ ꯇ꯭ꯔꯥꯏꯕꯁꯦ ꯃꯁꯤ ꯑꯩꯈꯣꯏ 2026 ꯑꯍꯨꯝꯁꯦ ꯃꯁꯤ ꯇꯧꯗꯕ ꯇꯥꯔꯒꯗꯤ ꯅꯪꯒꯅꯦꯕ꯫ ꯑꯗꯨꯅ ꯍꯧꯖꯤꯛ ꯑꯩꯈꯣꯏꯅ ꯑꯣꯅꯔꯦꯕꯜ ꯆꯤꯐ ꯃꯤꯅꯤꯁꯇꯔꯗ ꯍꯥꯏꯖꯔꯤꯁꯦ, ꯑꯩꯈꯣꯏ ꯃꯁꯤꯒꯤ ꯃꯅꯨꯡꯗ ꯁꯦꯗꯨꯜ ꯇ꯭ꯔꯥꯏꯕꯇ ꯆꯪꯅꯅꯕ ꯑꯩꯈꯣꯏ ꯗꯔꯀꯥꯔ ꯑꯣꯏꯕ ꯔꯤꯄꯣꯔꯠ ꯑꯅꯤꯗꯣ ꯃꯗꯨ ꯗꯤꯜꯂꯤꯗ ꯊꯥꯕꯤꯌꯨ ꯍꯥꯏꯕꯅꯤ꯫ ꯑꯩꯈꯣꯏꯒꯤ ꯑꯣꯅꯔꯦꯕꯜ ꯆꯤꯐ ꯃꯤꯅꯤꯁꯇꯔꯗ ꯗꯥꯏꯔꯦꯛ ꯍꯦꯛꯇ ꯆꯪꯍꯟꯕ ꯉꯝꯕꯗꯤ ꯅꯠꯇꯦꯕ꯫ ꯃꯅꯤꯄꯨꯔꯒꯤ ꯑꯩꯈꯣꯏꯒꯤ ꯏꯊꯅꯣꯒ꯭ꯔꯥꯐꯤꯛ ꯔꯤꯄꯣꯔꯠ ꯍꯥꯏꯕ ꯑꯃꯅꯦ, ꯁꯣꯁꯤꯌꯣ ꯏꯀꯣꯅꯣꯃꯤꯛ ꯔꯤꯄꯣꯔꯠ ꯍꯥꯏꯕ ꯑꯃꯅꯦ, ꯑꯅꯤꯁꯦ ꯑꯗꯩ ꯗꯤꯜꯂꯤꯅ ꯊꯥꯕꯤꯔꯛꯑꯣ, ꯊꯥꯔꯛꯑꯣꯅ ꯀꯧꯔꯛꯑꯕ, ꯑꯗꯨ ꯊꯥꯗꯕꯩ ꯋꯥꯅꯤꯗ꯫ ꯑꯗꯨ ꯈꯛꯇꯪ ꯊꯥꯕꯤꯌꯨ ꯍꯥꯏꯕꯅꯦꯕ꯫ ꯊꯥꯔꯕ ꯃꯇꯨꯡꯗ ꯃꯗꯨ ꯑꯅꯤꯗꯨ ꯌꯦꯡꯉꯀꯥꯟꯗ ꯗꯤꯜꯂꯤꯅ, ꯃꯁꯤꯗꯤ ꯃꯣꯏ ꯃꯩꯇꯩꯁꯤꯗꯤ ꯆꯟꯐꯝ ꯊꯣꯛꯏꯅ ꯍꯥꯏꯔꯒ ꯆꯟꯖꯁꯅꯨ, ꯆꯟꯐꯝ ꯊꯣꯛꯇꯦ ꯍꯥꯏꯔꯁꯨ ꯊꯣꯛꯆꯁꯅꯨ, ꯀꯩꯁꯨ ꯀꯥꯏꯗꯦ ꯍꯥꯏꯕ꯫ ꯑꯗꯨ ꯈꯛꯇꯪ ꯑꯩꯈꯣꯏꯁꯦ ꯑꯣꯅꯔꯦꯕꯜ ꯆꯤꯐ ꯃꯤꯅꯤꯁꯇꯔꯗ ꯃꯅꯤꯄꯨꯔ ꯄ꯭ꯔꯖꯥ ꯃꯤꯌꯥꯝꯅ ꯊꯥꯕꯅꯤ꯫ ꯍꯟꯗꯛ ꯃꯤꯁ ꯀꯣꯜ ꯀꯦꯝꯄꯦꯟ ꯇꯧꯈꯤꯕꯗꯣ ꯃꯌꯥꯝ ꯂꯣꯏꯅ ꯌꯥꯎꯕꯤꯔꯝꯒꯅꯤ꯫ ꯃꯤꯁ ꯀꯣꯜ ꯀꯦꯝꯄꯦꯟ ꯑꯃ ꯇꯧꯈꯤꯕꯗꯣ ꯑꯩꯈꯣꯏꯅ ꯂꯥꯈ 5 ꯌꯧꯒꯗ꯭ꯔꯥ ꯈꯜꯂꯨꯕꯗꯣ ꯂꯥꯈ 9 ꯌꯧꯏ꯫ ꯃꯗꯨꯅ ꯇꯥꯛꯄꯗꯤ ꯃꯅꯤꯄꯨꯔꯗ ꯂꯩꯔꯤꯕ ꯃꯩꯇꯩ ꯄ꯭ꯔꯖꯥꯁꯦ ꯈꯨꯗꯤꯡꯃꯛꯅ 100ꯗ 100ꯅ ꯁꯦꯗꯨꯜ ꯇ꯭ꯔꯥꯏꯕ ꯆꯟꯕꯁꯦ ꯄꯥꯝꯃꯤ ꯍꯥꯏꯕꯅꯦꯕ꯫ ꯑꯗꯣ ꯑꯩꯈꯣꯏ ꯈꯨꯗꯤꯡꯃꯛꯅ ꯄꯥꯝꯕ ꯄꯣꯠꯇꯨꯗꯤ ꯑꯣꯅꯔꯦꯕꯜ ꯆꯤꯐ ꯃꯤꯅꯤꯁꯇꯔ ꯍꯥꯏꯕꯁꯦ ꯑꯩꯈꯣꯏ ꯃꯌꯥꯝꯒꯤ ꯂꯩꯔꯤꯕ ꯄ꯭ꯔꯖꯥ ꯃꯌꯥꯝꯁꯤꯒꯤ ꯏꯄꯥ ꯏꯄꯨꯅꯦꯕ, ꯃꯄꯤꯅꯤ ꯃꯄꯥꯅꯦꯕ꯫ ꯑꯗꯣ ꯃꯆꯥ ꯃꯌꯥꯝ, ꯃꯆꯥ ꯃꯅꯥꯏ ꯃꯌꯥꯝꯁꯤꯅ 100ꯗ 100 ꯂꯣꯏꯅꯃꯛꯁꯤꯅ ꯍꯥꯏꯕ ꯊꯕꯛꯇꯨ ꯃꯥ ꯇꯧꯐꯝ ꯊꯣꯛꯇ꯭ꯔꯅꯦ? ꯑꯗꯨ ꯊꯥꯕꯤꯌꯨ ꯍꯥꯏꯕꯅꯦꯕ꯫ ꯑꯗꯨꯅ ꯃꯁꯦ ꯀꯔꯤꯒꯨꯝꯕ ꯑꯊꯨꯕ ꯃꯇꯝꯗ ꯊꯥꯗ꯭ꯔꯒꯗꯤ ꯑꯩꯈꯣꯏ ꯌꯥꯝꯅ ꯈꯨꯗꯣꯡꯊꯤꯅꯤ꯫ ꯉꯁꯤ ꯀꯨꯀꯤꯁꯤꯡꯅ ꯈꯨꯗꯣꯡꯆꯥꯕ ꯐꯪꯉꯤꯕꯁꯦ, ꯃꯁꯤꯒꯤ ꯂꯝꯕꯤꯁꯦ ꯀꯅꯥꯅ ꯌꯥꯠꯂꯝꯃꯤ ꯍꯥꯏꯕꯕꯨ, 1951, ꯑꯩꯈꯣꯏꯅ ꯁꯦꯗꯨꯜ ꯇ꯭ꯔꯥꯏꯕꯀꯤ ꯋꯥꯐꯝ ꯂꯥꯛꯏꯁꯦ ꯚꯥꯔꯠꯅ ꯅꯤꯡꯈꯥ ꯇꯝꯃꯕ ꯑꯅꯤꯁꯨꯕ ꯂꯥꯟꯖꯥꯎ ꯂꯣꯏꯔꯛꯄꯒꯤ ꯃꯇꯥꯡ 1951, ꯑꯩꯈꯣꯏ ꯄꯣꯛꯇ꯭ꯔꯤ ꯃꯇꯝꯗꯨꯗ, ꯑꯩꯈꯣꯏꯗꯤ 59 ꯄꯣꯛꯏ꯫ ꯑꯗꯨ 51ꯗꯒꯤ ꯃꯗꯨꯒꯤ ꯁꯤꯟꯗꯣꯛ ꯁꯤꯟꯖꯤꯟꯗ ꯑꯩꯈꯣꯏꯅ ꯍꯧꯖꯤꯛ ꯆꯤꯐ ꯁꯦꯀ꯭ꯔꯦꯇꯔꯤ, IAS officer ꯀꯥꯏꯅ ꯃꯌꯥꯝ ꯍꯦꯛ ꯍꯥꯏꯅꯔꯤꯗꯣ, ꯑꯗꯨꯒꯤ ꯅꯨꯄꯥꯗꯣ ꯀꯨꯀꯤ ꯑꯃꯅ ꯑꯣꯏꯈꯤꯕ꯫ ꯌꯦꯡꯉꯨꯀꯣ, ꯀꯨꯀꯤꯁꯤꯅ ꯑꯣꯏꯕꯗꯒꯤꯗꯤ ꯃꯥꯅ ꯇꯨꯡꯒꯤ ꯂꯝꯕꯤ ꯃꯌꯥꯝꯁꯦ ꯁꯦꯝꯃ ꯁꯦꯝꯃꯀꯥꯟꯗ ꯀꯨꯀꯤꯒꯤ ꯑꯣꯏꯕ ꯇꯨꯡꯒꯤ ꯂꯝꯕꯤ ꯑꯃ ꯁꯥꯡꯅ ꯁꯦꯝꯃ ꯊꯝꯈ꯭ꯔꯦꯕ꯫ ꯀꯣꯟꯅ ꯆꯪꯉꯛꯄ ꯃꯇꯝꯗꯨꯗ ꯂꯩꯇꯕ, ꯀꯣꯟꯅ ꯕꯔꯃꯥꯗꯒꯤ ꯆꯪꯉꯛꯀꯗꯧꯕ ꯀꯨꯀꯤꯁꯤꯡꯗꯣ, ꯃꯗꯨꯅ ꯐꯥꯎꯗ ꯍꯌꯦꯡ ꯆꯪꯉꯛꯑꯀꯥꯟꯗ ꯃꯅꯤꯄꯨꯔꯁꯤꯗ ꯂꯩꯔꯤꯕ ꯈꯨꯗꯣꯡꯆꯥꯕ ꯐꯪꯅꯕ ꯂꯝꯕꯤꯁꯦ ꯂꯣꯏꯅ ꯌꯥꯊꯣꯛꯈ꯭ꯔꯦꯕ꯫ ꯑꯩꯈꯣꯏꯒꯤ ꯑꯍꯥꯟꯕ ꯈꯨꯟꯗꯥꯕꯅꯤꯅ ꯇꯨꯡꯗ ꯂꯥꯛꯄ ꯈꯨꯡꯒꯪꯁꯤꯗ ꯂꯩꯕ ꯃꯤ ꯄ꯭ꯔꯖꯥꯅ ꯅꯨꯡꯉꯥꯏ ꯌꯥꯏꯐꯅꯕꯒꯤꯗꯃꯛꯇ ꯇꯨ ꯊꯣꯡ, ꯂꯝꯕꯤ ꯊꯣꯡ ꯐꯖꯅ ꯌꯥꯠꯂ ꯊꯝꯅꯕꯗꯣ ꯑꯗꯨꯃꯥꯏꯅ ꯇꯧꯗꯅ ꯁꯦꯝꯈ꯭ꯔꯦꯕ ꯃꯤꯒꯤꯗꯤ꯫ ꯑꯗꯨꯒ ꯑꯩꯈꯣꯏꯒꯤꯗꯤ ꯃꯇꯝꯗꯨꯗ ꯁꯤ ꯇꯧꯕꯤꯅꯅꯕꯅ ꯃꯌꯥꯡꯅ, ꯑꯗꯩꯗꯤ ꯆꯤꯐ ꯁꯦꯀ꯭ꯔꯦꯇꯔꯤꯅ, ꯑꯗꯩꯗꯤ ꯃꯇꯝꯗꯨꯒꯤ ꯄꯥꯕꯨꯡ ꯏꯁꯥꯟꯕꯁꯤꯡꯅ ꯆꯠꯍꯜꯂꯁꯤ, ꯆꯠꯍꯜꯂꯁꯤ ꯍꯥꯏꯕ ꯃꯇꯝꯗ ꯑꯩꯉꯣꯟꯗ ꯋꯥꯔꯧ ꯂꯩ꯫ ꯑꯗꯨꯕꯨ ꯍꯧꯖꯤꯛꯇꯤ ꯃꯁꯤꯗꯤ ꯑꯩꯈꯣꯏ ꯄ꯭ꯔꯖꯥ ꯈꯨꯗꯤꯡꯃꯛ ꯒ꯭ꯌꯥꯟ ꯇꯥꯔꯦ꯫ ꯆꯠꯂꯁꯤ, ꯃꯁꯤ ꯊꯥꯕꯤꯔꯣ ꯍꯥꯏꯕꯅꯦꯕ꯫ ꯑꯗꯨꯒ ꯑꯣꯅꯔꯦꯕꯜ ꯆꯤꯐ ꯃꯤꯅꯤꯁꯇꯔꯅ ꯑꯩꯈꯣꯏ ꯌꯥꯅꯤꯡꯗꯅ ꯂꯩꯕꯁꯦ ꯃꯁꯤ ꯇꯧꯕꯤꯒꯅꯨ꯫ ꯑꯩꯈꯣꯏ ꯃꯤꯇꯩꯒꯤ ꯄ꯭ꯔꯖꯥꯁꯦ, ꯃꯤꯇꯩꯒꯤ ꯂꯥꯈ 15ꯁꯦ, ꯃꯁꯤꯒꯤ ꯄꯨꯟꯁꯤꯁꯦ, ꯃꯁꯤꯒꯤ ꯇꯨꯡꯗ ꯂꯥꯛꯀꯗꯧꯔꯤꯕ ꯃꯤꯔꯣꯜꯁꯦ, ꯃꯁꯤꯒꯤ ꯑꯣꯅꯔꯦꯕꯜ ꯆꯤꯐ ꯃꯤꯅꯤꯁꯇꯔꯒꯤ ꯈꯨꯠꯇ ꯂꯩꯔꯕꯅꯤ꯫ ꯑꯗꯨ ꯃꯁꯤ ꯊꯥꯕꯤꯔꯝꯃꯨ ꯍꯥꯏꯕ ꯋꯥꯍꯩꯁꯦ ꯃꯁꯤ ꯊꯝꯖꯕꯅꯤ꯫ ꯑꯗꯨꯅ ꯉꯁꯤ ꯑꯩꯈꯣꯏꯅ ꯂꯥꯎꯗꯧꯔꯤꯕ ꯈꯣꯜꯂꯥꯎꯁꯦ ꯃꯁꯤ ꯑꯩꯈꯣꯏꯒꯤ ꯙꯤꯔꯦꯟꯅ ꯈꯟꯇꯣꯛꯑꯒ ꯐꯖꯅ ꯑꯅꯤ ꯑꯍꯨꯝ ꯄꯨꯊꯣꯔꯛꯀꯅꯤ꯫ ꯃꯁꯤꯗ ꯂꯥꯎꯔꯀꯥꯟꯗ ꯑꯩꯈꯣꯏ ꯑꯃꯨꯛ ꯃꯤꯌꯥꯝꯒꯤ ꯏꯊꯤꯜꯁꯦ ꯃꯁꯤ ꯑꯣꯅꯔꯦꯕꯜ ꯆꯤꯐ ꯃꯤꯅꯤꯁꯇꯔꯒꯤ ꯅꯥꯀꯣꯡ ꯌꯧꯍꯟꯁꯤꯀꯣ꯫ ꯃꯁꯤ ꯍꯥꯏꯔꯒ ꯑꯩ ꯇꯦꯟꯖꯒꯦ꯫ Thank you. ꯈꯔ ꯃꯥꯏꯕꯤ ꯂꯣꯏꯁꯦꯜ ꯁ꯭ꯂꯣꯒꯥꯟ ꯑꯝꯇꯪ ꯂꯥꯎꯔ ꯂꯣꯏꯔꯦꯀꯣ꯫ ꯑꯩ ꯑꯍꯥꯟꯕ꯫ ꯃꯌꯥꯝ ꯈꯨꯠꯀ ꯊꯥꯡꯒꯠꯂꯒ ꯂꯥꯎꯒꯗꯕꯅꯤꯀꯣ꯫ ꯑꯩ ꯑꯝꯇ ꯍꯥꯏꯖꯔꯝꯒꯦꯀꯣ꯫ ꯑꯩꯈꯣꯏꯅ ꯁꯦꯗꯨꯜ ꯇ꯭ꯔꯥꯏꯕ ꯆꯟꯅꯕ ꯑꯍꯥꯟꯕ ꯔꯤꯄꯣꯔꯠ ꯑꯅꯤꯁꯦ ꯃꯅꯤꯄꯨꯔ ꯒꯣꯔꯃꯦꯟꯅ ꯊꯥꯒꯗꯕꯅꯦ꯫ ꯃꯁꯤ ꯊꯥꯎ ꯌꯥꯗ꯭ꯔꯦ꯫ ꯊꯥꯎ ꯌꯥꯗ꯭ꯔꯤꯁꯤ ꯑꯩꯈꯣꯏꯅ ꯍꯥꯏꯗꯣꯏꯁꯤ, ꯃꯩꯇꯩꯅ ST ꯆꯟꯅꯕ ꯑꯍꯥꯟꯕ ꯔꯤꯄꯣꯔꯠ ꯑꯅꯤ ꯃꯅꯤꯄꯨꯔ ꯒꯣꯔꯃꯦꯟꯅ ꯃꯌꯥꯝꯅ ꯊꯥꯒꯗꯕꯅꯤ꯫ ꯑꯍꯨꯝꯂꯛ, ꯑꯍꯨꯝꯂꯛ ꯂꯥꯎꯁꯤꯀꯣ꯫ NRC, NRC, National Register for Citizen. ꯈꯤꯇꯪ ꯂꯧꯊꯣꯛ꯫ ꯑꯗꯨꯒ ꯕꯣꯔꯗꯔ ꯐꯦꯟꯁꯤꯡ, ILP, FMR ꯍꯥꯏꯅ ꯍꯟꯗꯛ ꯑꯅꯤ ꯃ꯭ꯌꯥꯟꯃꯥꯔꯒ ꯏꯟꯗꯤꯌꯥꯒ ꯆꯠꯊꯣꯛ ꯆꯠꯁꯤꯟ ꯌꯥꯔꯝꯕꯗꯣ ꯌꯥꯈꯤꯗꯕꯗꯣ, ꯑꯗꯨꯒꯤ ꯑꯦꯐꯑꯦꯝꯑꯥꯔꯗꯣ, ꯑꯗꯨꯅ ꯃꯩꯇꯩ ꯀꯟꯕ ꯉꯝꯃꯣꯏ ꯍꯥꯏꯕ꯫ ꯑꯗꯨꯅ ꯃꯩꯇꯩ ꯀꯟꯕ ꯃꯌꯥꯝꯅ ꯀꯃꯥꯏꯅ ꯍꯥꯏꯕꯤꯒꯗꯕ? ꯑꯗꯨꯗꯤ ꯃꯩꯇꯩ ꯀꯟꯅꯕ ꯑꯃꯗꯤ ꯉꯥꯏꯔꯕ ꯄꯥꯝꯕꯩꯗꯤ ꯑꯗꯒꯤ ꯃꯩꯇꯩꯒꯤ ꯂꯥꯏꯕꯛꯁꯦ, ꯑꯩꯈꯣꯏ ꯂꯩꯕꯥꯛꯁꯦ ꯑꯇꯣꯞꯄ ꯐꯨꯔꯨꯞꯅ ꯀꯟꯕ ꯉꯝꯃꯣꯏ ꯍꯥꯏꯒꯗꯕ, ꯂꯦꯞꯄ ꯉꯝꯃꯣꯏ꯫ ꯑꯩꯈꯣꯏꯒꯤ ꯂꯥꯏꯕꯛꯁꯦ ꯑꯇꯣꯞꯄ ꯐꯨꯔꯨꯞꯅ ꯂꯦꯞꯄ ꯉꯝꯃꯣꯏ ꯍꯥꯏꯕ, ꯅꯥꯒꯥꯅ ꯉꯝꯃꯣꯏ, ꯀꯨꯀꯤꯅ ꯉꯝꯃꯣꯏ, ꯄꯥꯟꯅ ꯉꯝꯃꯣꯏ, ꯑꯩꯈꯣꯏꯅ ꯂꯦꯞꯆꯒꯗꯕꯅꯦ꯫ ꯂꯦꯞꯄ ꯌꯥꯔꯣꯏ ꯍꯥꯏꯕ꯫ ꯑꯩ ꯂꯥꯎꯖꯔꯒꯦꯀꯣ, ꯂꯦꯞꯄ ꯌꯥꯔꯣꯏ ꯍꯥꯏꯕ꯫ ꯑꯩ ꯂꯥꯎꯖꯔꯒꯦꯀꯣ꯫ ꯑꯍꯨꯝ, ꯑꯍꯨꯝ ꯂꯥꯎ꯫ ꯃꯩꯇꯩꯅ ꯑꯦꯁꯇꯤ ꯆꯟꯅꯅꯕ ꯑꯍꯥꯟꯕ ꯔꯤꯄꯣꯔꯠ ꯑꯅꯤ ꯃꯅꯤꯄꯨꯔ ꯒꯣꯔꯃꯦꯟꯅ ꯊꯥꯒꯗꯕꯅꯤ꯫ ꯃꯩꯇꯩꯅ ꯑꯦꯁꯇꯤ ꯆꯟꯅꯕ ꯑꯍꯥꯟꯕ ꯔꯤꯄꯣꯔꯠ ꯑꯅꯤ ꯃꯅꯤꯄꯨꯔ ꯒꯣꯔꯃꯦꯟꯅ ꯊꯥꯒꯗꯕꯅꯤ꯫ ꯃꯩꯇꯩꯅ ꯑꯦꯁꯇꯤ ꯆꯟꯅꯕ ꯑꯍꯥꯟꯕ ꯔꯤꯄꯣꯔꯠ ꯑꯅꯤ ꯃꯅꯤꯄꯨꯔ ꯒꯣꯔꯃꯦꯟꯅ ꯊꯥꯒꯗꯕꯅꯤ꯫ NRC, border fencing, ILP, ꯑꯦꯐꯑꯦꯝꯑꯥꯔꯅ ꯃꯩꯇꯩ ꯀꯟꯕ ꯉꯝꯃꯣꯏ꯫ NRC, border fencing, ILP, ꯑꯦꯐꯑꯦꯝꯑꯥꯔꯅ ꯃꯩꯇꯩ ꯀꯟꯕ ꯉꯝꯃꯣꯏ꯫ NRC, border fencing, ILP, ꯑꯦꯐꯑꯦꯝꯑꯥꯔꯅ ꯃꯩꯇꯩ ꯀꯟꯕ ꯉꯝꯃꯣꯏ꯫ ꯃꯩꯇꯩ ꯀꯟꯅꯅꯕ ꯑꯃꯠꯇ ꯉꯥꯏꯔꯕ ꯄꯥꯝꯕꯩꯗꯤ ꯑꯦꯁꯇꯤꯅꯤ꯫ ꯈꯛꯇꯅꯤ꯫ ꯃꯩꯇꯩ ꯀꯟꯅꯅꯕ ꯑꯃꯠꯇ ꯉꯥꯏꯔꯕ ꯄꯥꯝꯕꯩꯗꯤ ꯑꯦꯁꯇꯤꯅꯤ꯫ ꯃꯩꯇꯩ ꯀꯟꯅꯅꯕ ꯑꯃꯠꯇ ꯉꯥꯏꯔꯕ ꯄꯥꯝꯕꯩꯗꯤ ꯑꯦꯁꯇꯤꯅꯤ꯫ ꯃꯩꯇꯩꯒꯤ ꯂꯥꯏꯕꯛ ꯑꯇꯣꯞꯄ ꯐꯨꯔꯨꯞꯅ ꯃꯩꯇꯩ ꯀꯟꯅꯅꯕ ꯑꯃꯠꯇ ꯉꯥꯏꯔꯕ ꯄꯥꯝꯕꯩꯗꯤ ꯑꯦꯁꯇꯤꯅꯤ꯫ ꯃꯩꯇꯩꯒꯤ ꯂꯥꯏꯕꯛ ꯑꯇꯣꯞꯄ ꯐꯨꯔꯨꯞꯅ ꯂꯦꯞꯄ ꯌꯥꯔꯣꯏ꯫ ꯃꯩꯇꯩꯒꯤ ꯂꯥꯏꯕꯛ ꯑꯇꯣꯞꯄ ꯐꯨꯔꯨꯞꯅ ꯂꯦꯞꯄ ꯌꯥꯔꯣꯏ꯫ ꯀꯣ, ꯁꯤꯁꯦ ꯑꯩꯈꯣꯏ ꯊꯥꯒꯠꯂꯒꯅꯦ, ꯐꯣꯇꯣ ꯑꯝꯇ ꯀꯥꯞꯀꯦ꯫ ꯏꯕꯦꯝꯃ, ꯌꯥꯔꯦ, ꯅꯪ ꯄꯣꯊꯥꯔꯣ, ꯑꯗꯨ ꯐꯣꯇꯣ ꯑꯝꯇ ꯀꯥꯞꯄꯣ꯫ ꯈꯤꯇꯪ ꯀꯨꯏꯁꯟꯁꯤ ꯑꯣꯖꯥ꯫ ꯌꯥꯏ, ꯌꯥꯅꯤ꯫ ꯌꯥꯝꯗꯤ ꯑꯁ꯭ꯋꯥꯏꯗꯒꯤꯅꯦ, ꯐꯨꯜ ꯀꯩꯅꯣ ꯇꯧꯕ ꯐꯣꯇꯣ ꯑꯃ ꯀꯥꯞꯄꯣ꯫ ꯂꯥꯏꯚ ꯑꯦꯟ ꯍꯥ? ꯂꯥꯏꯚ ꯑꯦꯟ ꯇꯧ꯫ ꯈꯔ ꯐꯝꯕꯁꯤ ꯈꯔ